Ngasi Kasamthong apunba Maina Pabi Lupna ko ꯑꯩꯈꯣꯏ ꯀꯩꯒꯨꯝꯕ ꯈꯔꯗꯪ ꯃꯦꯗꯤꯌꯥꯒꯤ ꯊꯣꯡꯗ ꯍꯥꯏꯖꯅꯤꯡꯉꯤ ꯃꯗꯨꯗꯤ ꯉꯔꯥꯡ ꯇꯥꯡ 5 ꯀꯣ ꯅꯨꯡꯊꯤꯟꯒꯤ ꯄꯨꯡ 4 ꯑꯃꯨꯛ ꯇꯥꯕ ꯃꯇꯝꯁꯤꯗ ꯑꯣꯖꯥ ꯑꯩꯈꯣꯏꯖꯝ ꯕꯤꯃꯣꯜ ꯑꯉꯣꯝꯆꯥꯒꯤ ꯌꯨꯝꯗ ꯃꯁꯛ ꯈꯪꯗꯕ ꯃꯤꯑꯣꯏ ꯈꯔꯅ ꯑꯣꯖꯥꯅ ꯄꯥꯔꯂꯤꯌꯥꯃꯦꯟꯇ ꯊꯝꯈꯤꯕ ꯋꯥꯐꯝꯗꯨꯒꯤ ꯃꯔꯝꯗ ꯃꯌꯥꯝꯗ ꯂꯥꯟꯅ ꯎꯍꯟꯅꯕ ꯄꯥꯎꯊꯣꯛꯄꯤꯕꯗꯣ ꯇꯧꯕꯤꯒꯅꯨ ꯁꯤ ꯄꯣꯂꯤꯇꯤꯀꯦꯜꯒꯤ ꯑꯋꯥꯏ ꯑꯈꯨꯝꯁꯨ ꯅꯠꯆꯗꯦ ꯑꯩꯈꯣꯏ ꯆꯨꯝꯅ ꯁꯨꯝ ꯑꯩꯈꯣꯏꯒꯤ ꯂꯩꯀꯥꯏꯒꯤ ꯑꯣꯏꯕ ꯑꯩꯈꯣꯏꯒꯤ ꯃꯩꯔꯥꯒꯤ ꯀꯥꯡꯕꯨꯅ ꯁꯤꯒꯤ ꯋꯥꯐꯝ ꯑꯁꯦ ꯌꯥꯅꯤꯡꯗꯦ ꯍꯥꯏꯕꯁꯦ ꯑꯩꯈꯣꯏ ꯎꯠꯆꯕꯅꯤ ꯀꯩꯒꯨꯝꯕꯁꯨ ꯑꯣꯖꯥ ꯑꯩꯈꯣꯏꯖꯝ ꯕꯤꯃꯣꯜꯅ ꯉꯥꯡꯉꯤꯕ ꯋꯥꯐꯝꯗꯨꯗꯤ ꯊꯣꯏꯅ ꯀꯥꯏꯗꯕ꯭ꯔꯥ ꯍꯥꯏꯅ ꯑꯗꯨꯝ ꯃꯌꯥꯝꯅꯁꯨ ꯑꯗꯨꯝ ꯍꯦꯟꯅ ꯈꯪꯕꯤꯔꯕꯅꯤ ꯀꯣ ꯑꯗꯨꯕꯨ ꯉꯁꯥꯏ ꯀꯅꯥꯒꯨꯝꯕꯒꯤ ꯈꯨꯟꯅꯦꯛꯀꯤ ꯀꯥꯡꯕꯨ ꯈꯔ ꯃꯥꯟꯕ ꯃꯤꯑꯣꯏ ꯈꯔꯅ ꯂꯥꯟꯅ ꯁꯟꯗꯣꯛꯄꯗꯣ ꯇꯧꯕꯤꯒꯅꯨ ꯃꯐꯝ ꯑꯃꯁꯨꯡ ꯃꯇꯝꯒꯤ ꯃꯇꯨꯡ ꯏꯟꯅ ꯀꯣ ꯃꯌꯥꯝꯒꯤ ꯑꯅꯤꯡꯕ ꯑꯄꯥꯝꯕ ꯂꯣꯏꯅ ꯎꯅꯔꯒ ꯋꯥꯔꯤ ꯁꯥꯟꯅꯕ ꯑꯗꯨꯝ ꯂꯣꯏ ꯌꯥꯕ ꯉꯥꯛꯇꯅꯤ ꯍꯥꯏꯅꯕ ꯌꯥꯕ ꯉꯥꯛꯇꯅꯤ ꯑꯗꯨ ꯀꯩꯁꯨ ꯅꯠꯇꯕ ꯋꯥꯐꯝ ꯈꯔꯒꯤꯗꯃꯛꯇꯁꯨ ꯌꯨꯝꯗ ꯊꯣꯝꯖꯤꯟꯕ ꯑꯣꯖꯥ ꯃꯁꯥꯁꯨ ꯌꯨꯝꯗ ꯂꯩꯕ ꯅꯠꯇꯦ ꯑꯗꯣ ꯉꯁꯥꯏꯒꯤ ꯈꯪꯍꯧꯗꯅ ꯇꯧꯔꯛꯄ ꯏꯔꯥꯡꯗꯨꯅ ꯀꯣ ꯉꯁꯥꯏ ꯑꯩꯈꯣꯏ ꯃꯌꯥꯝꯗꯁꯨ ꯀꯩꯅꯣꯝꯃꯗꯤ ꯊꯣꯛꯍꯟꯗ꯭ꯔꯥ ꯑꯗꯨ ꯇꯧꯕꯤꯒꯅꯨ ꯃꯌꯥꯝꯅ ꯃꯇꯥꯡꯁꯤꯗꯩꯁꯤꯗ ꯃꯇꯨꯡꯗ ꯑꯁꯤꯒꯨꯝꯕ ꯃꯔꯝ ꯆꯥꯗꯕ ꯑꯃꯁꯨꯡ ꯌꯨꯝꯐꯝ ꯌꯥꯎꯗꯕ ꯊꯧꯑꯣꯡꯁꯤꯡ ꯑꯁꯤ ꯇꯧꯕꯤꯒꯅꯨ ꯍꯥꯏꯅ ꯃꯩꯔꯥ ꯑꯩꯈꯣꯏꯅ ꯃꯦꯗꯤꯌꯥꯒꯤ ꯈꯨꯠꯊꯥꯡꯗ ꯑꯄꯤꯜ ꯇꯧꯖꯔꯤ